ꯍꯦꯜꯂꯣ ꯃꯌꯥꯝ, ꯉꯁꯤ ꯃꯌꯥꯝꯒꯤꯗꯃꯛꯇ ꯑꯩꯅ ꯑꯅꯧꯕ ꯚꯤꯗꯤꯑꯣ ꯑꯃ ꯄꯨꯔꯒ ꯂꯥꯛꯆꯔꯦ꯫ ꯍꯧꯖꯤꯛ ꯋꯥꯅ ꯀꯃꯥꯏꯅ ꯌꯨꯝꯗ ꯃꯣꯔꯥ ꯁꯥꯏ ꯍꯥꯏꯕꯗꯣ꯫ ꯑꯩꯅ ꯍꯧꯖꯤꯛ ꯋꯥ ꯑꯃ ꯂꯧꯔꯦ꯫ ꯋꯥꯁꯤꯒꯤ ꯃꯣꯔꯥꯒꯤ ꯁꯥꯏꯖꯀꯤ ꯃꯇꯨꯡ ꯏꯟꯅ, ꯋꯥꯡꯍꯟꯅꯤꯡꯕꯗꯨꯒꯤ ꯃꯇꯨꯡ ꯏꯟꯅ ꯋꯥꯒꯤ ꯄꯤꯁ ꯃꯆꯥ ꯃꯆꯥ ꯀꯛꯆꯔꯦ꯫ ꯑꯗꯨꯒ ꯃꯥꯒꯤ ꯃꯀ꯭ꯔꯤꯡꯁꯤꯡꯁꯨ ꯂꯣꯏꯅ ꯁꯤꯠ ꯅꯥꯟꯅ, ꯅꯥꯟꯅ ꯁꯤꯠ ꯅꯥꯟꯅ ꯁꯦꯝꯃꯦ꯫ ꯑꯗꯨꯒꯤ ꯃꯇꯨꯡꯗ, ꯁꯦꯝꯃꯕ ꯃꯇꯨꯡꯗ ꯑꯩꯅ ꯄ꯭ꯂꯥꯁꯇꯤꯛꯀꯤ ꯃꯆꯨ ꯐꯖ ꯐꯖꯕ ꯃꯣꯔꯥꯗꯨ ꯌꯦꯛꯅꯕꯒꯤꯗꯃꯛꯇ ꯃꯆꯨ ꯈꯔ ꯂꯧꯖꯔꯦ꯫ ꯃꯆꯨꯁꯦ ꯍꯧꯖꯤꯛ ꯔꯦꯗ ꯌꯥꯎꯔꯦ, ꯒ꯭ꯔꯤꯟ ꯌꯥꯎꯔꯦ, ꯌꯦꯜꯂꯣ ꯌꯥꯎꯔꯦ, ꯋꯥꯏꯠ ꯌꯥꯎꯔꯦ, ꯑꯗꯨꯒ ꯄꯔꯄꯜꯁꯨ ꯌꯥꯎꯔꯦ꯫ ꯑꯗꯨꯒ ꯃꯤꯛꯁꯁꯦ ꯑꯩ ꯑꯇꯣꯞꯄ ꯃꯆꯨ ꯈꯔꯁꯨ ꯄꯥꯝꯕꯅꯤ, ꯑꯗꯨꯕꯨ ꯑꯇꯩꯗꯣ ꯐꯪꯗ꯭ꯔꯦ ꯑꯦꯕꯥꯏꯂꯦꯕꯜ꯫ ꯁꯤꯒꯤ ꯃꯆꯨ ꯈꯔ ꯈꯛꯇꯪꯁꯨ ꯑꯣꯏꯕꯒꯤꯗꯃꯛꯇ ꯁꯤ ꯂꯧꯖꯔꯦ꯫ ꯑꯗꯨꯒ ꯃꯌꯥꯝ, ꯍꯧꯖꯤꯛ ꯑꯩ ꯁꯦꯝꯕ ꯍꯧꯖꯔꯦ꯫ ꯌꯦꯡꯉꯣ, ꯑꯗꯨꯒꯤ ꯃꯣꯔꯥꯒꯤ ꯐ꯭ꯔꯦꯝꯁꯤꯅ ꯀꯃꯥꯏꯅ ꯉꯁꯥꯏꯒꯤ ꯃꯇꯨ ꯏꯠꯈꯤꯕꯒꯤ, ꯍꯥꯏꯗꯤ ꯑꯔꯦꯝꯕ ꯋꯦꯁ ꯃꯦꯇꯔꯤꯌꯦꯜꯁꯤꯡꯗꯣ ꯁꯤꯗ ꯐꯖꯅ ꯇꯥꯁꯜꯂꯒ ꯍꯥꯞꯄꯦ꯫ ꯑꯗꯨꯒ ꯁꯤꯗ ꯐꯖꯅ ꯇꯥꯏꯠ ꯑꯣꯏꯅ ꯄ꯭ꯂꯥꯁꯇꯤꯛ ꯃꯔꯤ ꯑꯁꯤꯅ ꯄꯨꯜꯂꯕ ꯃꯇꯨꯡꯗ ꯃꯆꯨ ꯃꯆꯨꯁꯦ ꯐꯖꯅ ꯗꯤꯖꯥꯏꯟ ꯑꯣꯏꯅ ꯁꯦꯝꯃꯛꯑꯦ꯫ ꯑꯗꯨꯒ ꯃꯌꯥꯝ, ꯁꯦꯝꯃꯤꯁꯦ ꯑꯇꯩ ꯀꯅꯥꯝꯁꯨ ꯅꯠꯇꯦ, ꯑꯩꯒꯤ ꯏꯄꯥꯅꯦ꯫ ꯃꯌꯥꯝꯅ ꯑꯩꯒꯤ ꯏꯄꯥꯕꯨ ꯅꯨꯡꯁꯤꯕꯤꯕꯒꯤꯗꯃꯛꯇ ꯚꯤꯗꯤꯑꯣ ꯑꯁꯤꯕꯨ ꯂꯥꯏꯛ ꯇꯧꯕꯤꯌꯣ, ꯁꯕꯁꯀ꯭ꯔꯥꯏꯕ ꯇꯧꯕꯤꯌꯣ, ꯑꯗꯨꯒ ꯀꯃꯦꯟꯗꯁꯨ ꯍꯥꯏꯕꯤꯔꯛꯑꯣ ꯃꯌꯥꯝ, ꯀꯃꯥꯏꯅ ꯁꯦꯝꯃꯤꯁꯦ ꯐꯖꯩ ꯅꯠꯇ꯭ꯔꯒꯅ ꯐꯖꯗꯦ ꯍꯥꯏꯕꯁꯦ ꯃꯌꯥꯝ ꯀꯃꯦꯟꯗ ꯍꯥꯏꯕꯤꯔꯛꯑꯣ꯫ ꯑꯗꯨꯒ ꯃꯣꯔꯥꯁꯦ ꯌꯥꯝ ꯊꯤꯅ ꯂꯣꯡ ꯂꯥꯁꯇꯤꯡ ꯑꯣꯏꯅ ꯆꯠꯅꯕꯒꯤꯗꯃꯛꯇ ꯃꯥꯒꯤ ꯁꯔꯥꯎꯟꯗꯤꯡꯁꯦ ꯅꯥꯀꯟ ꯑꯍꯨꯝꯗ ꯁ꯭ꯇꯦꯟ ꯑꯃꯃꯝ ꯍꯥꯞꯄꯦ, ꯍꯥꯏꯕꯗꯤ ꯍꯌꯦꯡ ꯀꯨꯏꯅ ꯃꯇꯝ ꯀꯨꯏꯔꯕ ꯃꯇꯨꯡꯗ ꯃꯣꯔꯥꯁꯦ ꯃꯟꯊꯔꯛꯑꯀꯥꯟꯗ ꯅꯥꯀꯟ ꯅꯥꯀꯟꯗ ꯇꯨꯊꯕ ꯌꯥꯎꯋꯦ꯫ ꯑꯗꯨ ꯇꯨꯊꯗꯅꯕꯒꯤꯗꯃꯛꯇ ꯁꯥꯏꯠꯇ ꯁ꯭ꯇꯦꯟ ꯑꯍꯨꯝꯁꯤꯅ ꯃꯥꯒꯤ ꯕꯦꯂꯦꯟꯁꯁꯦ ꯄꯨꯅꯕꯒꯤꯗꯃꯛꯇ ꯍꯥꯞꯄꯦ꯫ ꯑꯗꯨꯒ ꯃꯌꯥꯝ, ꯃꯣꯔꯥꯁꯦ ꯌꯥꯝꯅ ꯈꯨꯠ ꯆꯦꯛꯁꯤꯟꯅ, ꯌꯥꯝꯅ ꯅꯥꯟꯅ ꯄꯥꯄꯥꯁꯤꯅ ꯑꯩꯈꯣꯏꯒꯤ ꯃꯇꯝ ꯌꯥꯝꯅ ꯆꯪꯅ ꯆꯪꯉꯒ ꯁꯦꯝꯖꯕꯅꯦ꯫ ꯑꯗꯣ ꯃꯌꯥꯝꯅ ꯅꯨꯡꯁꯤꯕꯤꯌꯣ, ꯚꯤꯗꯤꯑꯣꯁꯦ ꯁꯕꯁꯀ꯭ꯔꯥꯏꯕ ꯇꯧꯕꯤꯔꯝꯃꯣ꯫ ꯑꯗꯨꯒ ꯃꯄꯥꯟꯒꯤ ꯐ꯭ꯔꯦꯝꯁꯤꯁꯨ ꯃꯌꯥꯝ ꯌꯦꯡꯉꯣ, ꯃꯇꯝ ꯆꯪꯅ ꯋꯥꯅ ꯁꯤ ꯃꯌꯥꯝꯁꯦ ꯂꯣꯜꯂꯛꯇꯧꯕꯅꯦ꯫ ꯑꯗꯨꯒ ꯃꯥꯅ ꯑꯣꯜꯔꯦꯗꯤ ꯍꯥꯟꯅꯗꯒꯤ ꯑꯃ ꯁꯦꯝꯈ꯭ꯔꯦꯕ꯫ ꯑꯃ ꯁꯦꯝꯕꯁꯦ ꯑꯗꯨꯛꯀꯤ ꯃꯇꯤꯛ ꯐꯖꯕꯗꯨꯗ ꯑꯩꯒꯤ ꯏꯆꯥꯅꯨꯄꯤꯁꯤꯒ ꯑꯩ ꯅꯨꯄꯥꯒꯅ ꯌꯥꯝ ꯄꯥꯝꯃꯦ ꯍꯥꯏꯕꯒꯤ ꯑꯃꯨꯛ ꯍꯥꯟꯅ ꯁꯦꯝꯕꯗꯨꯗꯒꯤ ꯈꯔ ꯑꯆꯧꯕ ꯁꯥꯏꯖꯇ ꯁꯦꯝꯕꯤꯌꯣ ꯍꯥꯏꯗꯨꯅ ꯑꯃꯨꯛ ꯄꯄꯥꯅ ꯁꯤꯒꯤ ꯁꯥꯏꯖꯁꯦ ꯑꯃꯨꯛ ꯁꯦꯝꯖꯕꯅꯤ ꯃꯌꯥꯝ꯫ ꯑꯗꯨꯒ ꯑꯩꯅ ꯚꯤꯗꯤꯑꯣ ꯑꯁꯤ ꯂꯣꯏꯔꯛꯄ ꯃꯇꯝꯗ ꯉꯁꯥꯏꯒꯤ ꯑꯍꯥꯟꯕ ꯁꯦꯝꯈꯤꯕ, ꯑꯣꯜꯔꯦꯗꯤ ꯁꯦꯝꯕ ꯂꯣꯏꯔꯕꯗꯣ ꯏꯆꯥꯅꯨꯄꯤꯒ ꯑꯩꯒꯤ ꯅꯨꯄꯥꯒꯅ ꯌꯥꯝ ꯄꯥꯝꯖꯕ ꯃꯣꯔꯥꯗꯣ ꯃꯌꯥꯝꯗ ꯑꯃꯨꯛ ꯎꯠꯆꯔꯛꯀꯦ꯫ ꯑꯗꯨꯒ ꯃꯌꯥꯝ, ꯃꯣꯔꯥꯁꯤꯒꯤ ꯃꯈꯥ ꯊꯪꯕ ꯁꯔꯨꯛ ꯍꯥꯏꯕ ꯇꯥꯔꯦ, ꯍꯥꯏꯕꯗꯤ ꯂꯩꯕꯥꯛ ꯊꯪꯕ ꯁꯔꯨꯛꯇ ꯊꯝꯒꯗꯧꯕ ꯖꯒꯥꯁꯤꯅ ꯀꯨꯏꯅ ꯆꯠꯅꯕꯒꯤꯗꯃꯛꯇ ꯉꯁꯥꯏꯒꯤ ꯁꯥꯏꯀꯜꯒꯤ ꯇꯥꯌꯔꯁꯦ ꯂꯧꯔꯒ ꯃꯥꯒꯤ ꯁꯔꯥꯎꯟꯗꯤꯡ ꯑꯁꯦ ꯀꯛꯑꯒꯀꯣ, ꯁꯥꯏꯀꯜꯒꯤ ꯇꯥꯌꯔꯁꯦ ꯍꯥꯞꯄꯒ ꯐꯖꯅ ꯑꯗꯨꯗ ꯐꯣꯠꯂꯦ꯫ ꯑꯗꯨꯒ ꯗꯤꯖꯥꯏꯟꯁꯨ ꯐꯖꯅ ꯁꯦꯝꯃꯦ꯫ ꯃꯥꯒꯤ ꯍꯦꯟꯗꯜ ꯑꯍꯨꯝ ꯁꯥꯏꯠꯇ ꯉꯥꯛꯅꯕ ꯑꯍꯨꯝꯗꯨꯁꯨ ꯐꯖꯅ ꯗꯤꯖꯥꯏꯟꯗ, ꯍꯥꯏꯗꯤ ꯄ꯭ꯂꯥꯁꯇꯤꯛꯀꯤ ꯁꯤꯒꯤ ꯃꯆꯨ ꯃꯆꯨꯁꯤꯅ ꯐꯖꯅ ꯂꯣꯜꯂꯦ꯫ ꯌꯥꯝ ꯊꯤꯅ ꯌꯦꯡꯕꯗ ꯐꯖꯩ ꯃꯌꯥꯝ꯫ ꯑꯗꯣ ꯃꯌꯥꯝꯗꯁꯨ ꯌꯦꯡꯉꯒ ꯍꯥꯏꯕꯤꯔꯛꯑꯣ, ꯐꯖꯩ ꯅꯠꯇ꯭ꯔꯒꯅ ꯐꯖꯗꯦ ꯍꯥꯏꯕꯗꯣ꯫ ꯌꯦꯡꯉꯣ, ꯐꯥꯏꯅꯦꯜ ꯂꯨꯛꯁꯦ ꯁꯤꯗ ꯑꯣꯏꯔꯛꯏꯕ ꯁꯨꯃꯥꯏꯅꯅꯤ꯫ ꯑꯗꯨꯒ ꯃꯆꯨꯁꯤꯗꯤ ꯗꯤꯐ꯭ꯔꯦꯟ ꯑꯣꯏꯔꯦ꯫ ꯁꯤꯅ ꯕ꯭ꯂꯨ, ꯋꯥꯏꯠ, ꯌꯦꯜꯂꯣꯅꯦ꯫ ꯑꯗꯨꯒ ꯌꯦꯡꯉꯣ, ꯑꯍꯥꯟꯕꯒꯤ ꯔꯦꯗꯤ ꯑꯣꯏꯕꯁꯤꯅ ꯒ꯭ꯔꯤꯟ, ꯌꯦꯜꯂꯣ, ꯑꯗꯨꯒ ꯁꯤꯒꯤ ꯄꯤꯡꯁꯤꯁꯨ, ꯋꯥꯏꯠꯁꯤꯁꯨ꯫ ꯁ꯭ꯇꯦꯟꯁꯤ ꯌꯦꯡꯉꯣ, ꯅꯥꯀꯟ ꯅꯥꯀꯟꯒꯤ ꯁ꯭ꯇꯦꯟ ꯑꯍꯨꯝꯁꯤꯁꯨ ꯐꯖꯅ ꯁꯦꯝꯃꯦ ꯃꯌꯥꯝ꯫ ꯌꯦꯡꯉꯣ, ꯁꯤ ꯐꯥꯏꯅꯦꯜ ꯂꯨꯛꯅꯦ꯫ ꯑꯍꯥꯟꯕꯗ ꯁꯦꯝꯈꯤꯕ ꯑꯩꯒꯤ ꯅꯨꯄꯥꯒ ꯑꯩꯒꯤ ꯏꯆꯥꯅꯨꯄꯤꯒꯅ ꯌꯥꯝ ꯊꯤꯅ ꯄꯥꯝꯈꯤꯕ ꯃꯣꯔꯥꯗꯨꯅꯦ꯫ ꯗꯤꯖꯥꯏꯟꯁꯦ ꯐꯖꯕ꯭ꯔꯥ ꯃꯌꯥꯝ ꯌꯦꯡꯕꯤꯔꯒ ꯀꯃꯦꯟ ꯕꯣꯛꯁꯇ ꯍꯥꯞꯄꯤꯔꯛꯑꯣ, ꯏꯕꯤꯔꯛꯑꯣ ꯀꯃꯦꯟꯗ, ꯐꯖꯩ ꯅꯠꯇ꯭ꯔꯒꯅ ꯐꯖꯗꯦ ꯍꯥꯏꯕꯗꯣꯀꯣ ꯃꯌꯥꯝ꯫ ꯕꯥꯏ ꯕꯥꯏ, thank you.